ꯁꯨꯒꯨꯅꯨ ꯄꯨꯂꯤꯁ ꯁ꯭ꯇꯦꯁꯟꯒꯤ ꯑꯣꯐꯤꯁꯤꯌꯦꯜ ꯌꯥꯎꯅ ꯄꯥꯔꯁꯣꯅꯦꯜꯁꯤꯡꯒ 37 ꯑꯁꯥꯝ ꯔꯥꯏꯐꯜꯁꯀꯤ ꯀꯥꯡꯕꯨ ꯑꯃꯒ ꯉꯁꯤ ꯑꯌꯨꯛ ꯄꯨꯡ 11ꯔꯣꯝ ꯇꯥꯕ ꯃꯇꯝꯗ ꯑꯀꯟꯕ ꯃꯑꯣꯡꯗ ꯎꯪꯈꯠꯅꯗꯨꯅ ꯅꯣꯡꯃꯩ ꯀꯥꯞꯅꯒꯦ ꯍꯥꯏꯕ ꯐꯥꯎꯕ ꯇꯧꯅꯈ꯭ꯔꯦ꯫ ꯊꯧꯗꯣꯛ ꯑꯁꯤ ꯉꯁꯤ ꯑꯌꯨꯛ ꯄꯨꯡ 11ꯔꯣꯝ ꯇꯥꯔꯛꯄ ꯃꯇꯝꯗ 37 ꯑꯁꯥꯝ ꯔꯥꯏꯐꯜꯁꯀꯤ ꯀꯃꯥꯟꯗꯦꯟꯠ ꯑꯂꯥꯋꯠ ꯃꯁꯥ ꯌꯥꯎꯅ ꯖꯤꯞꯁꯤ ꯑꯃ, ꯀꯦꯁꯄꯔ ꯇ꯭ꯔꯛ ꯑꯍꯨꯝꯗ ꯁꯨꯒꯨꯅꯨ ꯄꯨꯂꯤꯁ ꯁ꯭ꯇꯦꯁꯟꯗ ꯈꯪꯍꯧꯗꯅ ꯂꯥꯛꯇꯨꯅ ꯀꯦꯁꯄꯔ ꯕꯨꯂꯦꯠ ꯄ꯭ꯔꯨꯐ ꯇ꯭ꯔꯛ ꯑꯃꯅ ꯄꯨꯂꯤꯁ ꯁ꯭ꯇꯦꯁꯟ ꯑꯗꯨꯗꯒꯤ ꯄꯨꯂꯤꯁ ꯑꯃ ꯐꯥꯎꯕ ꯊꯣꯛꯂꯛꯄ ꯌꯥꯔꯣꯏ ꯍꯥꯏꯕꯒꯤ ꯃꯇꯥꯒꯨꯝ ꯄꯨꯂꯤꯁ ꯁ꯭ꯇꯦꯁꯟ ꯃꯃꯥꯡꯃꯛꯇꯗ ꯈꯥꯝꯖꯤꯟꯗꯨꯅ ꯊꯝꯈꯤꯕꯒ ꯂꯣꯏꯅꯅ ꯑꯁꯥꯝ ꯔꯥꯏꯐꯜꯁꯤꯡ ꯑꯗꯨꯅ ꯗ꯭ꯌꯨꯇꯤ ꯇꯥꯔꯤꯕ ꯄꯨꯂꯤꯁ ꯄꯥꯔꯁꯣꯅꯦꯜꯁꯤꯡ ꯑꯗꯨꯗ ꯀꯔꯤꯒꯤꯗꯃꯛ ꯁꯨꯒꯨꯅꯨꯒꯤ ꯂꯝꯕꯤꯁꯤꯡ ꯅꯨꯄꯤ ꯑꯃꯗꯤ ꯈꯨꯟꯖꯥꯁꯤꯡꯅ ꯂꯝꯕꯤ ꯊꯠꯇꯨꯅ ꯑꯥꯔꯃꯤ ꯑꯃꯁꯨꯡ ꯑꯁꯥꯝ ꯔꯥꯏꯐꯜꯁꯤꯡꯒꯤ ꯒꯥꯔꯤꯁꯤꯡ ꯑꯆꯠ ꯑꯋꯣꯛ ꯇꯧꯕꯗ ꯑꯊꯤꯡꯕ ꯄꯤꯔꯤꯕꯁꯤꯗ ꯄꯨꯂꯤꯁꯅ ꯀꯟꯇ꯭ꯔꯣꯜ ꯇꯧꯗ꯭ꯔꯤꯕ ꯀꯔꯤꯒꯤꯅꯣ ꯍꯥꯏꯅ ꯑꯀꯟꯕ ꯈꯣꯟꯁꯤꯡ ꯁꯤꯖꯤꯟꯅꯗꯨꯅ ꯆꯩ ꯊꯥꯡꯕ ꯍꯧꯔꯛꯈꯤꯕꯅꯤ꯫ ꯇꯥꯟꯖꯥ ꯑꯗꯨꯗ ꯄꯨꯂꯤꯁ ꯁ꯭ꯇꯦꯁꯟꯗ ꯂꯩꯔꯤꯕ ꯑꯣꯐꯤꯁꯔ ꯏꯟꯆꯥꯔꯖ ꯑꯃꯗꯤ SDPO ꯌꯥꯎꯅ ꯁꯤꯚꯤꯜ ꯑꯃꯁꯨꯡ ꯗ꯭ꯔꯦꯁ ꯁꯦꯠꯄ ꯄꯨꯂꯤꯁ ꯁ꯭ꯇꯦꯁꯟ ꯑꯗꯨꯗ ꯂꯩꯕ ꯄꯨꯂꯤꯁ ꯄꯥꯔꯁꯣꯅꯦꯜꯁꯤꯡ ꯑꯃꯁꯨꯡ ꯀꯃꯥꯟꯗꯣ ꯄꯥꯔꯁꯣꯅꯦꯜꯁꯤꯡꯅ ꯃꯈꯨꯠꯇ ꯅꯣꯡꯃꯩ ꯄꯥꯏꯗꯨꯅ ꯊꯣꯔꯛꯂꯒ ꯑꯁꯥꯝ ꯔꯥꯏꯐꯜꯁꯀꯤ ꯑꯣꯐꯤꯁꯤꯌꯦꯜꯁꯤꯡꯗ ꯄꯨꯂꯤꯁ ꯁ꯭ꯇꯦꯁꯟ ꯑꯗꯨꯒꯤ ꯒꯦꯠ ꯊꯠꯆꯤꯟꯗꯨꯅ ꯄꯨꯂꯤꯁꯀꯤ ꯗ꯭ꯌꯨꯇꯤꯗ ꯗꯤꯁꯇꯔꯕ ꯇꯧꯕꯒꯤ ꯃꯔꯝ ꯄꯤꯌꯨ ꯍꯥꯏꯅ ꯆꯤꯟꯗꯥ ꯄꯥꯎꯗꯥꯅꯔꯛꯄꯗꯒꯤ ꯅꯣꯡꯃꯩ ꯀꯥꯞꯅꯒꯦ ꯐꯥꯎꯕ ꯇꯧꯅꯈꯤꯕꯅꯤ꯫ ꯄꯨꯂꯤꯁ ꯑꯣꯐꯤꯁꯤꯌꯦꯜꯁꯤꯡꯅ ꯑꯥꯔꯃꯤ ꯑꯣꯐꯤꯁꯤꯌꯦꯜꯁꯤꯡ ꯑꯗꯨꯗ ꯍꯟꯗꯛ ꯁꯨꯒꯨꯅꯨ ꯑꯃꯗꯤ ꯁꯦꯔꯧ ꯑꯦꯔꯤꯌꯥꯁꯤꯡꯗ ꯃꯩꯇꯩꯒꯤ ꯌꯨꯝ ꯀꯩ 350 ꯍꯦꯟꯕ ꯑꯁꯥꯝ ꯔꯥꯏꯐꯜꯁꯀꯤ ꯃꯃꯥꯡꯗ ꯈꯨꯠꯂꯥꯏ ꯄꯥꯏꯕ ꯀꯨꯀꯤ ꯂꯥꯜꯍꯧꯕꯁꯤꯡꯅ ꯃꯩ ꯊꯥꯗꯨꯅ ꯃꯥꯡꯍꯟꯈꯤꯕꯗ ꯀꯔꯤꯒꯤ ꯑꯁꯥꯝ ꯔꯥꯏꯐꯜꯁꯤꯡꯅ ꯌꯦꯡꯗꯨꯅ ꯂꯩꯈꯤꯕꯅꯣ ꯍꯥꯏꯅ ꯆꯥꯔꯖ ꯇꯧꯈꯤꯕꯒ ꯂꯣꯏꯅꯅ ꯄꯨꯂꯤꯁ ꯁ꯭ꯇꯦꯁꯟ ꯑꯗꯨꯒꯤ ꯑꯣꯐꯤꯁꯤꯌꯦꯜꯁꯤꯡꯅ ꯑꯁꯥꯝ ꯔꯥꯏꯐꯜꯁꯀꯤ ꯀꯃꯥꯟꯗꯦꯟꯠ ꯃꯁꯥꯃꯛꯇꯗ ꯄꯨꯂꯤꯁꯀꯤ ꯑꯣꯟ ꯗ ꯂꯥꯏꯟ ꯑꯣꯐ ꯗ꯭ꯌꯨꯇꯤꯗ ꯑꯊꯤꯡꯕ ꯄꯤꯕꯒꯤꯗꯃꯛꯇ ꯑꯁꯥꯝ ꯔꯥꯏꯐꯜꯁꯤꯡ ꯑꯗꯨꯒꯤ ꯃꯊꯛꯇ FIR ꯂꯧꯈꯠꯀꯅꯤ ꯍꯥꯏꯅ ꯐꯣꯡꯅ ꯍꯥꯏꯈꯤ꯫ ꯇꯨꯡꯗ ꯑꯁꯥꯝ ꯔꯥꯏꯐꯜꯁꯀꯤ ꯑꯣꯐꯤꯁꯤꯌꯦꯜꯁꯤꯡ ꯑꯃꯗꯤ ꯄꯨꯂꯤꯁ ꯁ꯭ꯇꯦꯁꯟ ꯑꯗꯨꯗ ꯂꯩꯔꯤꯕ ꯑꯣꯐꯤꯁꯤꯌꯦꯜꯁꯤꯡꯅ ꯇꯞꯅ ꯋꯥꯔꯤ ꯁꯥꯟꯅꯔꯕ ꯃꯇꯨꯡꯗ ꯑꯁꯥꯝ ꯔꯥꯏꯐꯜꯁꯅ ꯈꯥꯝꯗꯨꯅ ꯂꯩꯔꯝꯕ ꯀꯦꯁꯄꯔ ꯕꯨꯂꯦꯠ ꯄ꯭ꯔꯨꯐꯁꯤꯡ ꯑꯃꯗꯤ ꯑꯇꯩ ꯒꯥꯔꯤꯁꯤꯡ ꯁꯨꯒꯨꯅꯨ PSꯀꯤ ꯃꯃꯥꯡꯃꯛꯇꯗꯒꯤ ꯊꯧꯗꯨꯅ ꯆꯠꯈꯤ ꯍꯥꯏꯔꯤ꯫ ꯑꯃꯔꯣꯝꯗ 37 ꯑꯁꯥꯝ ꯔꯥꯏꯐꯜꯁ ꯑꯃꯁꯨꯡ ꯁꯨꯒꯨꯅꯨ PSꯀꯤ ꯑꯣꯐꯤꯁꯤꯌꯔꯁꯤꯡ ꯌꯥꯎꯅ ꯄꯥꯔꯁꯣꯅꯦꯜꯁꯤꯡꯒ ꯎꯪꯈꯠꯅꯔꯤꯉꯩ ꯆꯩꯔꯛ ꯑꯗꯨꯗ ꯃꯅꯥꯛ ꯅꯛꯄ ꯈꯨꯜꯁꯤꯡ ꯄꯣꯝꯕꯤꯈꯣꯛ, ꯇꯥꯡꯖꯦꯡ ꯑꯃꯁꯨꯡ ꯆꯟꯗꯣꯜ ꯄꯣꯛꯄꯤꯒꯤ ꯈꯨꯜꯁꯤꯡꯗ ꯕꯤꯁꯅꯨꯄꯨꯔ ꯗꯤꯁꯇ꯭ꯔꯤꯛ ꯄꯨꯂꯤꯁ ꯀꯃꯥꯟꯗꯣ ꯑꯃꯁꯨꯡ ꯀꯛꯆꯤꯡ ꯗꯤꯁꯇ꯭ꯔꯤꯛ ꯄꯨꯂꯤꯁ ꯀꯃꯥꯟꯗꯣꯁꯤꯡꯒ ꯀꯨꯀꯤ ꯃꯤꯂꯤꯇꯦꯟꯠꯁꯤꯡꯒ ꯑꯀꯟꯕ ꯃꯑꯣꯡꯗ ꯅꯣꯡꯃꯩ ꯀꯥꯞꯅꯕꯒꯤ ꯊꯧꯗꯣꯛ ꯊꯣꯛꯈꯤꯕ ꯃꯇꯝꯅꯤ꯫ ꯑꯁꯥꯝ ꯔꯥꯏꯐꯜꯁ ꯇꯤꯝ ꯑꯗꯨꯅ ꯅꯣꯡꯃꯩ ꯀꯥꯞꯅꯔꯤꯕ ꯃꯐꯝ ꯑꯗꯨꯗ ꯆꯪꯗꯗꯨꯅ ꯁꯨꯒꯨꯅꯨ PSꯇ ꯂꯥꯛꯇꯨꯅ ꯄꯨꯂꯤꯁ ꯄꯥꯔꯁꯣꯅꯦꯜꯁꯤꯡꯗ ꯈꯠꯅꯕ ꯍꯧꯔꯤꯕꯁꯤ ꯍꯟꯗꯛ ꯂꯥꯛꯂꯝꯕ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯁꯦꯀ꯭ꯌꯨꯔꯤꯇꯤ ꯃꯁꯦꯟ ꯀꯣꯑꯣꯔꯗꯤꯅꯦꯠ ꯇꯧꯅꯍꯟꯗꯨꯅ ꯃꯤꯂꯤꯇꯦꯟꯠꯁꯤꯡꯒꯤ ꯃꯊꯛꯇ ꯑꯣꯄꯔꯦꯁꯟ ꯆꯠꯊꯔꯒꯅꯤ ꯍꯥꯏꯕ ꯋꯥꯐꯝ ꯑꯗꯨ ꯑꯣꯟꯅ ꯇꯩꯅꯕꯅꯤ ꯍꯥꯏꯅ ꯈꯨꯟꯖꯥꯁꯤꯡꯅ ꯃꯃꯤ ꯇꯤꯚꯤꯗ ꯃꯣꯕꯥꯏꯜ ꯐꯣꯟꯒꯤ ꯈꯨꯠꯊꯥꯡꯗ ꯋꯥꯀꯠꯂꯛꯈꯤ꯫ ꯅꯝꯃꯣ ꯍꯥꯏꯕ, ꯁ꯭ꯇꯦꯁꯟꯒꯤ ꯒꯦꯠ ꯌꯥꯎꯅ ꯅꯝꯃꯣ ꯍꯥꯏꯕ꯫ Okay, now, yes. Now, let me say something. Now, let me say something. You say everything, you say and say. Now, when we go, see, in the beginning, okay. Come, come. You want to shoot? Come. No, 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 no. Do you think we are afraid? I can kill all of you. Okay? Do you think we are afraid? Okay. Oi, who are you? Who are you? Why are you recording? Binoy, Binoy, please come back. There's a limit, yeah. No, get this out. What limit? Get out. We will talk later. Wait, we'll talk for 2 minutes. When they die, there will be limit, na? One of my boys has already lost his life. We are trying to protect you only. Please come back. One of our boys One of my boys has already lost his life. Thanks to you. We lost lives here. When my Havaldar was killed, where were you? Idiot. Come out, they are on that side. When my This COP. He's a I don't want to hear it. Show me the proof, sir. All you The body, you picked up the body, you have the proof. Good. You picked up the body, you have the proof. Why are you coming here? When we are so ये क्या तरीका है सर? हमारा क्या सामने में गाड़ी खड़ा करके नो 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 सुपरसिंग किया आपने, हाँ? अभी तो प्रश्न किस प्रूफ क्या हमारा पुलिस ने किया है? हमारा पुलिस ने किया है आपको? जो प्रॉपर्टी है उसको जो करना है कर लो। हमारा पुलिस के आगे में ऐसा करना क्या है? क्या प्रूफ है? कौन प्रूफ कर रहा है? ठीक है, हमारे पास बहुत कौन कर रहा है सर जी? तुम लोगों से ये सब करने का हमारे पास टाइम नहीं है, ठीक है? यहाँ से पहले से ही आपको रिक्वेस्ट है, आपने भी इतना मदद किया हम लोग से, तो ताल्लुकात करके हम काम किया है, तो आज इतना जल्दी है। एक एफआईआर लॉन्च करेगा आप। नहीं, can में ब्लॉक करने से क्या है? एक एफआईआर लॉन्च करेगा तुम लोग। Wrongful restraint. Wrongful restraint by CO and his party. आपकी नाक की बगल से बैठ के हमको फायर हो रहा है, आप क्या कर रहे हैं? हाँ? आपकी नाक के सामने बैठ के हमको फायर हो रहा है, आप क्या कर रहे हैं? ꯖꯤꯗꯣ ꯂꯩꯔꯦꯀꯣ꯫ Yes, sir. Wrongful restraint. Wrongful restraint. FIR launch ꯇꯧ꯫ We will launch an FIR. We fought with Kuki militants with your commandos. Ask them, यार. I was alone, यार. आगे यार, ये सब ब्लॉकेड यहाँ पे हो रहा है यार, आप लोगों के सामने हो रहा है। और फोर्स का अगर ऐसा सॉल्यूशन होता तो इतना फोर्स यहाँ पे ऑलरेडी है भाई। नहीं, No need to talk. We don't need you here. You guys work it out within yourself. We are आप आने से हम लोग कब मना किया है? ये क्या तरीका है? पुलिस स्टेशन में अटैक करने के लिए आया है। आर्मी हमें मारने के लिए आया है। ये क्या तरीका है? आप आर्मी मारने के लिए आया है। Get out, get out, get out! Get out! हमें मारने का कोशिश कर रहा है। कुकी मिलिटेंट्स आके हमें मारने का प्लान बनाता है, मादरचोद। अरे, कितना पैसा खा लिया भाई? नहीं, कुकी मिलिटेंट से कितना पैसा खा लिया, ये बता। कितना दिया है? हाँ? वो कुकी लड़की को बलात्कार करके मजा कर रहा है। Oh, get out! Get out! We don't need you here. Get out! ये आप लोग रह रहे ना, पुलिस स्टेशन के अंदर रहना चाहिए आप लोग, ठीक है? ऐसा नहीं अपना मर्जी करेंगे इधर। आना हो तो तरीके से आ जाओ। हम लोग ना, हमारा क्या है, तुम लोग आने में? अपना दोस्त का बगल में एक रास्ता है ना, उधर जाओ, आराम से जाओ। कुकी वाला क्या रास्ता है ना, उधर जाओ, इधर मत आओ, अंदर जाओ। तुम लोग को आने में कब मना किया हम लोग ने, हाँ? आने का कोई तरीका होता है ना? आ जाओ, हम बैठेंगे, बात कर लेंगे, बातचीत आपस में। देखिए, this is not a way, okay? This is not a way you deal. चलो। कब हमने आपको मना किया है इधर आने में? Ramendra, who's stopping you from coming here, man? Just, can you talk to me 2 minutes? I am alone. इतना तरीका करके हमारे गेट में आप ब्लॉकेट किया है, हाँ? पुलिस की गेट में ब्लॉकेट किया है, ये क्या तरीका है? चलो, चूतियापा।